ꯃꯥꯅ ꯆꯠꯀꯗꯕ ꯀꯦꯁꯁꯤꯅꯀꯣ, ꯑꯩꯈꯣꯏꯒꯤ ꯒꯟꯖꯥ ꯐꯥꯏ ꯍꯥꯏꯕ꯫ ꯑꯗꯨꯗ ꯄꯥꯏꯔ 1, 2, 3, 4, 5 ꯑꯗꯨ ꯄꯥꯟꯒꯅꯦꯕꯀꯣ꯫ ꯑꯩꯒꯤ ꯃꯣꯠꯇꯗꯤ ꯃꯗꯨꯗꯨꯃꯗꯤ ꯁꯨꯡꯇꯧ ꯊꯧꯕꯤꯔꯣꯅꯨꯀꯣ꯫ ꯁꯤꯔꯦ꯫ ꯍꯥꯏ, ꯍꯥꯏ, ꯍꯥꯏ꯫ ꯍꯥꯏ, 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 ꯍꯥꯏ꯫ Good morning, guys. Good morning, good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯉꯔꯥꯡꯁꯨ ꯑꯗꯨꯝ ꯒꯨꯗ ꯃꯣꯔꯅꯤꯡ ꯍꯥꯏꯔꯝꯃꯒ ꯑꯗꯨꯝ ꯕ꯭ꯂꯣꯒꯁꯦ ꯑꯗꯨꯝ ꯇꯣꯛꯈ꯭ꯔꯦꯀꯣ, ꯍꯧꯔꯝꯃꯒ ꯍꯥꯏꯔꯣ꯫ ꯑꯗꯨꯕꯨ ꯊꯕꯛ ꯆꯠꯀꯦꯅ ꯆꯥꯛ ꯇꯦꯡꯀꯣꯠ ꯑꯃ ꯆꯥꯒꯦ ꯇꯧꯔꯤꯀꯣ꯫ ꯇꯦꯡꯀꯣꯠ ꯍꯥꯏꯖꯕ ꯋꯥꯅꯤꯗ, ꯑꯩ ꯑꯦꯁ ꯌꯨꯖꯨꯋꯦꯜ ꯆꯥꯐꯝ ꯊꯣꯛꯄ ꯃꯗꯨꯅꯤ꯫ ꯈꯔ ꯊꯨꯔꯦ ꯉꯁꯤꯗꯤ, ꯍꯣꯕꯦ ꯍꯣꯕꯦ ꯇꯧꯔꯦ꯫ ꯑꯩ ꯅꯨꯄꯤꯁꯨ ꯑꯃꯨꯛ ꯀꯦꯁ ꯂꯥꯛꯑꯕꯀꯣ, ꯑꯗꯨꯒꯤ ꯑꯃꯨꯛ ꯆꯠꯈꯤꯗꯣꯏꯕ꯫ ꯑꯗꯨꯒ ꯉꯁꯤ ꯑꯍꯤꯡ ꯊꯥꯔꯛꯀꯗꯕ, ꯉꯁꯤ ꯅꯨꯡꯗꯥꯡ ꯊꯥꯔꯛꯀꯗꯕ ꯕ꯭ꯂꯣꯛꯇꯣ ꯑꯩꯅ ꯁꯣꯏꯗꯅ ꯉꯔꯥꯡ ꯅꯨꯡꯗꯥꯡ ꯊꯥꯒꯠꯂꯝꯃꯕ꯫ ꯊꯦꯡꯉꯀꯥꯟꯗ ꯀꯩ ꯋꯥꯈꯜꯅꯣ ꯈꯪꯗꯦ, ꯇꯥꯏꯇꯜꯒ ꯑꯃꯠꯇ ꯁꯦꯝꯗꯕꯤꯗ ꯊꯝꯅꯦꯜꯒ ꯉꯁꯥꯏ ꯅꯣꯡꯉꯥꯜꯂꯛꯄ ꯀꯥꯟꯗ ꯎꯔꯛꯑꯦꯅꯦꯍꯦ꯫ ꯑꯗꯨꯒ ꯑꯩꯅ ꯑꯃꯨꯛ ꯑꯗꯨꯗꯣ ꯗꯤꯂꯤꯠ ꯇꯧꯊꯣꯛꯑꯦ, ꯑꯗꯨꯒ ꯑꯃꯨꯛ ꯔꯤ-ꯑꯞꯂꯣꯗ ꯇꯧꯔꯦ꯫ ꯔꯤ-ꯑꯞꯂꯣꯗ ꯇꯧꯔꯀꯥꯟꯗ ꯍꯣꯔꯦꯟ ꯄꯨꯡ 8ꯗ ꯑꯣꯏꯅ ꯊꯥꯒꯠꯂꯅꯤꯀꯣ꯫ ꯁꯧꯒ꯭ꯔꯤ ꯊꯣꯡꯉꯦ, ꯍꯥꯎꯋꯦ꯫ ꯑꯁꯤ ꯅꯪꯒꯤ ꯆꯥ꯫ ꯑꯃꯁꯤꯗꯤ ꯆꯥꯛ ꯑꯝꯇ ꯆꯥꯗ꯭ꯔꯦ꯫ ꯁꯦ, ꯁꯦ, ꯁꯦ꯫ ꯆꯥ ꯈꯛ ꯊꯛꯑ ꯆꯠꯂꯅꯤꯌꯦ꯫ ꯆꯥꯒ ꯃꯦꯒꯤꯒꯕꯨꯗꯤ ꯆꯥꯔꯦꯕꯀꯣ꯫ ꯊꯕꯛ ꯆꯠꯂꯒꯦꯀꯣ꯫ ꯄꯤꯇꯥꯗꯤ ꯀꯥꯏ ꯆꯠꯈ꯭ꯔꯦ? ꯗꯦ, ꯍꯣꯔꯦꯟ ꯑꯉꯥꯡ ꯄꯨꯡ 12:30ꯗꯅꯤꯀꯣ꯫ ꯑꯁ, ꯁꯥꯏꯍꯦ꯫ ꯁꯝꯂꯥꯡꯅꯒ ꯃꯔꯣꯟ ꯑꯃ ꯐꯖꯕꯅꯦ꯫ ꯊꯤꯂꯤ ꯊꯤꯂꯤ ꯆꯨꯔꯝꯃꯒ ꯒꯥꯔꯤ ꯅꯍꯥꯟ ꯁꯟꯗꯦ ꯏꯚꯤꯅꯤꯡꯗ ꯆꯥꯝꯖꯕꯅꯤ꯫ ꯉꯔꯥꯡꯗꯤ ꯑꯃꯨꯛ ꯅꯣꯡꯗꯣ ꯅꯣꯡꯉꯥꯜꯂꯝꯗꯥꯏꯗ ꯊꯤꯂꯤ ꯊꯤꯂꯤ ꯆꯨꯔꯝꯃꯦꯗꯣ꯫ ꯁꯤꯅ ꯆꯨꯔꯝꯃꯕꯅꯤꯅ ꯑꯃꯨꯛ ꯒꯥꯔꯤ ꯃꯣꯠꯅꯅꯕ ꯅꯪ ꯍꯣꯔꯦꯟ ꯃꯇꯥꯒꯨꯝ ꯅꯣꯡ ꯆꯨꯔꯝꯕꯩ ꯇꯥꯏꯞꯇ ꯆꯨꯔꯝꯃꯦ꯫ ꯒꯥꯔꯤ ꯑꯃꯨꯛ ꯍꯧꯖꯤꯛ ꯅꯣꯡꯂꯤꯛꯅ ꯂꯣꯏꯅꯃꯛ ꯂꯣꯏꯔꯦ ꯑꯃꯨꯛ꯫ ꯁꯤꯗꯗꯤ ꯁꯟꯗꯦ ꯑꯃꯨꯛ ꯉꯥꯏꯔ ꯑꯃꯨꯛ ꯆꯥꯝꯗ ꯌꯥꯔꯔꯣꯏ꯫ ꯑꯗꯨꯅ ꯆꯠꯈꯤꯕꯗꯗꯤ ꯀꯩꯅꯣꯔꯣꯝꯗ ꯑꯣꯏꯅ ꯆꯠꯈ꯭ꯔꯒꯦ, ꯑꯩꯈꯣꯏꯒꯤ ꯃꯩꯅꯣ ꯂꯩꯔꯛꯀꯤ ꯑꯣꯄꯣꯖꯤꯠꯇ ꯊꯣꯡ ꯃꯆꯥ ꯑꯃ ꯂꯩꯕꯗꯣ, ꯑꯗꯨꯗꯣ ꯎꯔꯤꯄꯣꯛ ꯇꯥꯕꯗꯣ, ꯑꯗꯨꯅ ꯂꯝꯕꯤ ꯄꯤꯛꯆꯔꯒꯁꯨꯅꯦ ꯒꯥꯔꯤ ꯆꯤꯟꯗꯦꯀꯣ꯫ ꯑꯩꯈꯣꯏ ꯁꯤꯒꯤ ꯕꯤꯖꯣꯏ ꯒꯣꯕꯤꯟꯗꯗꯒꯤ ꯇꯧꯔꯒ ꯍꯦꯔꯤꯇꯦꯖ ꯃꯃꯥꯡꯗ ꯐꯥꯎꯗꯣꯛꯈꯤꯕꯗꯨꯗꯤ ꯒꯥꯔꯤ ꯌꯥꯝ ꯆꯤꯜꯂꯦ꯫ ꯑꯗꯨꯒ ꯑꯃꯨꯛ ꯃꯦꯟ ꯔꯣꯗꯇꯣ ꯑꯃꯨꯛ ꯀ꯭ꯔꯣꯁ ꯇꯧꯅꯕ ꯍꯣꯠꯅꯕꯗꯕꯀꯣ, ꯖꯥꯝꯒꯤ ꯖꯥꯝ ꯉꯥꯛꯇ꯫ ꯍꯤꯌꯥꯡ ꯇꯥꯟꯅꯕꯒꯨꯝꯕ ꯂꯩꯕ ꯃꯥꯜꯂꯤꯗ ꯁꯤꯁꯦ, ꯃꯣꯏꯁꯤ ꯁꯤꯜꯂꯤꯁꯦ꯫ ꯍꯩꯀ꯭ꯔꯨ ꯍꯤ ꯇꯣꯡꯕ ꯃꯇꯝ ꯌꯧꯔꯛꯑꯕ꯫ ꯑꯣ, ꯍꯩꯀ꯭ꯔꯨ ꯍꯤ ꯇꯣꯡꯕ ꯍꯤꯌꯥꯡ ꯇꯥꯟꯅꯕ ꯉꯥꯛ꯫ ꯑꯗꯨꯅ ꯃꯥꯅ ꯆꯠꯀꯗꯕ ꯀꯦꯁꯁꯤꯅꯀꯣ, ꯑꯩꯈꯣꯏꯒꯤ ꯒꯟꯖꯥ ꯐꯥꯏ ꯍꯥꯏꯕ꯫ ꯍꯌꯦꯡ ꯈꯕꯔꯗ ꯑꯗꯨꯝ ꯌꯥꯎꯔꯛꯑꯅꯤꯀꯣ ꯃꯌꯥꯝ꯫ ꯑꯗꯨꯅ ꯒꯟꯖꯥ ꯐꯥꯔꯦ, ꯑꯗꯨꯒꯤ ꯀꯦꯁ ꯆꯠꯄ ꯍꯥꯏꯇꯥꯔꯦꯀꯣ꯫ ꯑꯗꯨꯅ ꯁꯤꯒꯤ ꯊꯣꯡꯁꯤꯅꯦ ꯑꯩꯅ ꯍꯥꯏꯔꯤꯕ ꯊꯣꯡ ꯃꯆꯥꯁꯦ꯫ ꯌꯥꯝ ꯍꯩꯅ ꯁꯥꯔꯝꯃꯦꯀꯣ꯫ ꯁꯤꯒꯤ ꯊꯣꯡꯁꯦ ꯁꯥꯕ ꯃꯇꯝꯗ ꯃꯅꯤꯄꯨꯔ, ꯏꯝꯐꯥꯜ ꯃꯌꯣꯟ ꯍꯥꯏꯒꯗ꯭ꯔꯥ, ꯀꯥꯔ ꯅꯨꯡ ꯌꯥꯝ ꯊꯧꯅꯔꯝꯈꯤꯗꯧ ꯃꯥꯟꯗꯤꯌꯦꯀꯣ꯫ ꯌꯥꯝ ꯄꯤꯛꯅ ꯁꯥꯔꯝꯃꯤꯁꯦ꯫ ꯇꯨꯡꯒꯤ ꯀꯩꯅꯣ, ꯄ꯭ꯔꯣꯁꯄꯦꯛ ꯎꯗꯕꯤꯗ ꯁꯥꯔꯝꯕ ꯍꯥꯏꯇꯥꯔꯦꯅꯦꯀꯣ, ꯒꯥꯔꯤ ꯃꯆꯥ ꯃꯆꯥꯈꯛ ꯂꯥꯟꯕ ꯌꯥꯅꯕꯒꯤ꯫ ꯃꯇꯝꯗꯨꯗ ꯀꯥꯔꯒꯨꯝꯕ, ꯐꯣꯔ ꯋꯤꯂꯔꯒꯨꯝꯕ ꯌꯥꯝ ꯊꯧꯅꯔꯝꯕ ꯑꯣꯏꯔꯒꯗꯤ ꯃꯥꯏꯗꯣ ꯇꯨ ꯂꯦꯟ ꯁꯥꯔꯝꯕ ꯌꯥꯏꯑꯕꯀꯣ, ꯋꯥꯔꯤꯗꯣ꯫ ꯑꯗꯨꯅ ꯁꯤꯁꯦ ꯂꯝꯕꯤꯗꯤ ꯈꯔ ꯄꯤꯛꯏ, ꯑꯗꯨ ꯑꯣꯏꯔꯒꯁꯨ ꯇ꯭ꯔꯥꯐꯤꯛ ꯖꯥꯝꯗꯤ ꯀꯌꯥ ꯂꯩꯒꯟꯗꯦ꯫ ꯁꯤꯗ ꯑꯃ ꯊꯧꯖꯤꯜꯂꯛꯄꯁꯤꯅ ꯕꯦꯔꯥ ꯀꯥꯔꯤꯅꯤꯅꯦ꯫ ꯁꯤꯗ ꯑꯃ ꯍꯤꯟꯖꯥꯡ ꯅꯥꯄꯤ ꯌꯣꯟꯕ ꯆꯪꯉꯛꯏꯔ ꯒ꯭ꯌꯥꯟ ꯇꯥꯗꯦ ꯇꯧꯔꯤꯁꯦ꯫ ꯕꯕꯥ ꯍꯦꯛ ꯂꯩꯔꯦ꯫ ꯆꯠꯇꯣꯏꯒꯤ ꯃꯣꯏ ꯁꯤꯗ ꯒꯥꯔꯤ ꯂꯩꯔꯦꯀꯣ꯫ ꯁꯦ, ꯁꯣꯝꯗꯁꯨ ꯃꯣꯏꯒꯤ ꯚꯦꯟ ꯆꯥꯏꯀꯣ꯫ ꯑꯩ ꯚꯤꯗꯤꯑꯣ ꯅꯝꯅꯕ ꯍꯣꯠꯅꯔꯤꯉꯩꯗ ꯊꯣꯡ ꯍꯥꯡꯐꯝ ꯄꯤꯗꯒꯤ ꯈꯥꯝꯃꯦꯅꯦ ꯒꯥꯔꯤꯁꯤꯅꯀꯣ꯫ ꯍꯜꯂꯣ ꯃꯌꯥꯝ, ꯅꯨꯃꯤꯗꯥꯡ ꯌꯧꯁꯟꯈ꯭ꯔꯦ, ꯌꯨꯝꯗ ꯍꯜꯂꯛꯑꯦ ꯀꯣ꯫ ꯌꯨꯝꯒꯤ ꯐꯨꯇꯦꯖ ꯎꯠꯂꯛꯄꯗ ꯌꯨꯝꯗ ꯍꯜꯂꯛꯏ ꯅꯠꯇ꯭ꯔꯣ? ꯍꯥꯏꯗꯨꯁꯨ ꯌꯥꯕ ꯄꯣꯠꯇꯣ ꯍꯦꯛꯇ ꯍꯥꯏꯗ ꯌꯥꯗꯕꯀꯣ ꯕ꯭ꯂꯣꯛꯇꯗꯤ ꯁꯨꯃꯥꯏꯅꯀꯣ꯫ ꯑꯗꯨꯅ ꯑꯩꯈꯣꯏꯒꯤ ꯒꯥꯔꯤꯒꯤ ꯃꯇꯥꯡꯗꯅꯦ, ꯒꯥꯔꯤꯒꯤ ꯒꯤꯌꯥꯔ ꯕꯣꯛꯁꯀꯤ ꯃꯇꯥꯡꯗ ꯑꯩꯈꯣꯏꯒꯤ ꯏꯟꯗꯤꯌꯥꯗ ꯑꯦꯕꯥꯏꯂꯦꯕꯜ ꯑꯣꯏꯔꯤꯁꯦ ꯒꯤꯌꯥꯔ ꯕꯣꯛꯁ ꯍꯥꯏꯒꯗ꯭ꯔꯥ, ꯃꯈꯜ ꯑꯍꯨꯝꯅꯦꯕꯀꯣ꯫ MT, manual transmission, AT, automatic transmission, IMT, intelligence manual transmission ꯍꯥꯏꯕꯀꯣ꯫ ꯃꯥꯅꯤꯗ, ꯏꯟꯇꯦꯂꯤꯖꯦꯟꯁ ꯃꯦꯅꯨꯋꯦꯜ ꯇ꯭ꯔꯥꯟꯁꯃꯤꯁꯟ ꯍꯥꯏꯕꯅꯤꯗ꯫ ꯏꯟꯇꯦꯂꯤꯖꯦꯟ ꯃꯦꯅꯨꯋꯦꯜ ꯇ꯭ꯔꯥꯟꯁꯃꯤꯁꯟ, ꯆꯨꯝꯃꯦ꯫ ꯑꯗꯨꯅ ꯃꯌꯥꯝ ꯂꯣꯏꯅꯃꯛ ꯍꯥꯏꯔꯞ ꯍꯥꯏꯔꯞ ꯈꯪꯉꯝꯃꯅꯤ꯫ ꯑꯗꯨꯕꯨ ꯖꯦꯅꯔꯦꯜꯂꯤ ꯑꯩꯈꯣꯏꯒꯤ ꯁꯣꯁꯥꯏꯇꯤꯁꯤꯗ ꯍꯥꯏꯒꯗ꯭ꯔꯥ ꯈꯪꯗꯦ, ꯑꯁ, ꯃꯦꯅꯨꯋꯦꯜ ꯇ꯭ꯔꯥꯟꯁꯃꯤꯁꯟ ꯑꯗꯨꯝ ꯊꯧꯕꯗ, ꯑꯣꯇꯣꯃꯦꯇꯤꯛ ꯇ꯭ꯔꯥꯟꯁꯃꯤꯁꯟ ꯑꯁ ꯕꯦꯔꯥ ꯌꯥꯝ ꯀꯥꯒꯜꯂꯤ, ꯑꯗꯨ ꯇꯧꯒꯜꯂꯤ, ꯑꯗꯥ ꯇꯧꯒꯜꯂꯤ, ꯑꯁ, ꯍꯌꯦꯡ ꯒꯤꯌꯥꯔ ꯕꯣꯛꯁ ꯌꯥꯗ꯭ꯔ ꯈꯣꯠꯇ꯭ꯔꯒꯅ ꯑꯗꯨ ꯁꯤꯁꯦ ꯑꯗꯨꯝ ꯖꯦꯅꯔꯦꯜ ꯇꯣꯛ ꯑꯣꯏꯅ ꯁꯣꯁꯥꯏꯇꯤꯁꯤꯗ ꯇꯧꯗꯕ ꯅꯠꯇꯦ, ꯈꯔ ꯃꯈꯩ ꯑꯗꯨꯝ ꯇꯧꯏꯀꯣ꯫ ꯌꯥꯗ꯭ꯔꯀꯥꯟꯗ ꯁꯦꯝꯃ ꯂꯣꯏꯔꯦ꯫ ꯑꯩ ꯍꯥꯏꯁꯦ, ꯌꯥꯗ꯭ꯔꯀꯥꯟꯗ ꯁꯦꯝꯃ ꯂꯣꯏꯔꯦ꯫ ꯄꯩꯁꯥꯗꯤ ꯈꯔꯗꯤ ꯑꯗꯨꯝ ꯆꯪꯒꯅꯤ꯫ ꯇꯧꯕꯇꯕꯨ ꯀꯝꯄꯅꯤꯅ 10 years warranty, 10 years, each and every ꯒꯥꯔꯤ ꯈꯨꯗꯤꯡꯃꯛ 10 ꯌꯔꯁꯇꯤ ꯋꯤꯗꯥꯎꯠ ꯑꯦꯅꯤ ꯍꯦꯚꯤ, ꯍꯥꯏꯗꯤ ꯋꯦꯌꯔ ꯑꯦꯟ ꯇꯤꯌꯔ, ꯁꯥꯔꯚꯤꯁꯤꯡ ꯌꯥꯝꯅ ꯇꯧꯗꯕꯤꯗ ꯑꯗꯨꯝ ꯆꯠꯄ ꯌꯥꯔꯅꯦꯅ ꯃꯣꯏꯅ ꯑꯗꯨꯝ ꯒꯥꯔꯦꯟꯇꯤ ꯇꯧꯔꯛꯑꯕꯅꯦꯕꯀꯣ꯫ ꯑꯗꯨꯕꯨ ꯑꯩꯒꯤ ꯈꯨꯊꯧ ꯂꯥꯛꯊꯧ ꯀꯣ, ꯑꯩꯒꯤ ꯒꯥꯔꯤꯗꯨꯒꯤ ꯃꯦꯟꯇꯦꯅꯦꯟꯁ ꯇꯧꯕꯒꯤ ꯃꯇꯨꯡ ꯏꯟꯅ ꯆꯍꯤ ꯈꯔ ꯁꯥꯡꯅ ꯆꯠꯀꯗꯕ, ꯈꯔ ꯇꯦꯟꯖꯅ ꯆꯠꯄꯁꯤꯅ, ꯁꯤꯅ ꯃꯤ ꯃꯤꯗꯨꯒꯤ ꯃꯥꯒꯤ ꯃꯈꯥ ꯄꯣꯜꯂꯦ ꯍꯥꯏꯇꯥꯔꯦꯀꯣ꯫ ꯑꯗꯨꯅ ꯃꯦꯅꯨꯋꯦꯜ ꯇ꯭ꯔꯥꯟꯁꯃꯤꯁꯟꯗꯤ ꯂꯣꯏꯅꯃꯛ ꯈꯪꯉꯦ ꯑꯩꯈꯣꯏꯅ꯫ ꯒꯤꯌꯥꯔ ꯄꯥꯜꯂꯒ ꯀ꯭ꯂꯁ ꯀꯥꯎꯁꯤꯜꯂꯒ, ꯈꯣꯡꯅ ꯀ꯭ꯂꯁ ꯀꯥꯎꯁꯤꯜꯂꯒ ꯒꯤꯌꯥꯔ ꯄꯥꯟꯕꯗꯨꯅꯤ꯫ ꯁꯝꯅ ꯍꯥꯏꯔꯕꯗ ꯄꯦꯗꯜ ꯑꯍꯨꯝ ꯄꯥꯟꯕꯗꯣ, ꯑꯦꯁꯤꯂꯦꯇꯔ, ꯕ꯭ꯔꯦꯛ ꯑꯦꯟ ꯀ꯭ꯂꯁ, ꯑꯗꯨꯒ ꯈꯨꯠꯅ ꯒꯤꯌꯥꯔ ꯄꯥꯟꯕꯗꯨꯅꯦꯕꯀꯣ꯫ ꯁꯤꯁꯤꯅꯤ꯫ ꯑꯗꯣ ꯃꯌꯥꯝꯁꯤ ꯌꯦꯡꯅꯕ ꯀꯥꯟꯗꯗꯤ ꯊꯥꯎ ꯆꯥꯗꯕ ꯍꯥꯏꯔꯒꯗꯤ ꯃꯦꯅꯨꯋꯦꯜ ꯇ꯭ꯔꯥꯟꯁꯃꯤꯁꯟꯁꯤꯅ ꯊꯥꯎ ꯆꯥꯗꯦ, ꯄꯩꯁꯥꯁꯨ ꯃꯥꯅ ꯍꯣꯡꯉꯤ꯫ ꯑꯣꯇꯣꯃꯦꯇꯤꯛ ꯇ꯭ꯔꯥꯟꯁꯃꯤꯁꯟꯁꯤꯗ ꯑꯍꯨꯝ ꯂꯩꯌꯦꯕꯀꯣ: AMT, automatic manual transmission, CVT, continuously variable transmission, ꯑꯗꯨꯒ DCT, dual clutch transmission. ꯍꯥꯏꯔꯤꯕ ꯁꯤꯒꯤ ꯑꯣꯇꯣꯃꯦꯇꯤꯛ ꯇ꯭ꯔꯥꯟꯁꯃꯤꯁꯟ ꯑꯍꯨꯝꯁꯦ, ꯁꯤꯗꯒꯤ ꯌꯥꯝ ꯊꯤꯅ ꯁ꯭ꯃꯨꯠ ꯑꯣꯏꯕ, ꯑꯗꯒꯤ ꯄꯩꯁꯥꯁꯨ ꯇꯥꯡꯕ ꯍꯥꯏꯔꯒꯗꯤ DCTꯁꯦ, ꯁꯤꯗꯤ ꯇꯣꯞ ꯀ꯭ꯂꯥꯁ, ꯑꯩꯈꯣꯏꯒꯤ ꯒꯥꯔꯤꯗꯨꯒꯤ ꯇꯣꯞ ꯀ꯭ꯂꯥꯁ ꯚꯦꯍꯤꯀꯜꯁꯗ ꯑꯅꯝꯕꯅ ꯍꯥꯞꯄꯦꯕꯀꯣ꯫ ꯃꯥꯔꯨꯇꯤꯒꯨꯝꯕꯗꯗꯤ ꯑꯅꯝꯕꯅ ꯃꯥꯒꯤꯁꯦ ꯑꯩꯅ ꯈꯪꯕꯗ ꯂꯣ ꯚꯦꯔꯤꯌꯟꯇ AMT ꯍꯥꯞꯄꯤ꯫ ꯑꯣꯇꯣꯃꯦꯇꯤꯛ ꯃꯦꯅꯨꯋꯦꯜ ꯇ꯭ꯔꯥꯟꯁꯃꯤꯁꯟꯗꯗꯤ ꯑꯩꯅ ꯍꯧꯖꯤꯛ ꯍꯥꯏꯁꯦ automatic AMT, CVT and DCT, ꯃꯣꯏ ꯑꯍꯨꯝꯁꯤꯒꯤ ꯃꯅꯨꯡꯁꯤꯗ AMTꯁꯤꯅ ꯄꯩꯁꯥ ꯍꯣꯡꯒꯅꯦꯕꯀꯣ꯫ ꯇꯧꯕꯇꯕꯨ ꯍꯥꯏꯔꯤꯕ ꯑꯍꯨꯝꯁꯤꯅꯗꯤ ꯃꯦꯅꯨꯋꯦꯜ ꯇ꯭ꯔꯥꯟꯁꯃꯤꯁꯟꯗꯒꯤ ꯍꯦꯟꯅ ꯄꯩꯁꯥ ꯈꯔꯗꯤ ꯇꯥꯡꯒꯅꯦꯕ꯫ ꯑꯗꯨꯅ AMT ꯊꯧꯕ ꯀꯥꯟꯗ ꯃꯁꯥ ꯃꯊꯟꯇꯅ ꯑꯗꯨꯝ ꯒꯤꯌꯥꯔ ꯆꯦꯟꯖ ꯇꯧꯖꯗꯣꯏꯅꯤꯀꯣ, ꯋꯤꯗꯥꯎꯠ ꯀ꯭ꯂꯁ, ꯀ꯭ꯂꯁ ꯑꯃꯠꯇ ꯌꯥꯎꯔꯣꯏꯗꯕꯅꯤ꯫ ꯁꯤ ꯆꯦꯟꯖ ꯇꯧꯔꯀꯥꯟꯗ AMTꯗꯗꯤ ꯒꯤꯌꯥꯔ ꯑꯃꯗꯒꯤꯅ ꯑꯃꯗ ꯁꯤꯐ ꯇꯧꯔꯛꯄ ꯀꯥꯟꯗ ꯑꯩꯈꯣꯏꯗ ꯈꯤꯇꯪ ꯖꯔꯛ ꯐꯤꯜ ꯇꯧꯒꯅꯦꯕ꯫ ꯖꯔꯛ ꯐꯤꯜ ꯇꯧꯕ, ꯑꯩꯈꯣꯏ ꯖꯛ ꯂꯥꯎꯅ ꯍꯥꯏꯅ ꯑꯩꯈꯣꯏ ꯈꯤꯇꯪ ꯏꯟꯕꯣꯏ ꯂꯥꯛꯄꯣꯏ ꯑꯩꯈꯣꯏꯗ ꯐꯤꯜ ꯇꯧꯕꯗꯣ, ꯃꯗꯨ ꯇꯧꯔꯛꯀꯅꯦꯕꯀꯣ꯫ ꯑꯗꯨꯒ ꯑꯃꯨꯛ CVTꯁꯤꯅ ꯑꯃꯨꯛ ꯃꯗꯨꯗꯒꯤ ꯑꯃꯨꯛ ꯈꯔ ꯑꯃꯨꯛ ꯁ꯭ꯃꯨꯠ ꯑꯃꯨꯛ ꯑꯣꯏꯕ ꯍꯦꯜꯂꯛꯀꯅꯦꯕꯀꯣ꯫ ꯑꯗꯨꯒ DCTꯗꯗꯤ ꯚꯦꯔꯤ ꯁ꯭ꯃꯨꯠ ꯑꯣꯏꯔꯛꯀꯅꯦꯕ꯫ ꯃꯣꯏꯒꯤ ꯃꯦꯀꯥꯅꯤꯖꯝ ꯀꯃꯥꯏꯅ ꯇꯧꯏ ꯈꯣꯠꯂꯤꯗꯨꯗꯤ ꯑꯩ ꯇꯥꯛꯑꯔꯣꯏ ꯀꯣ ꯃꯌꯥꯝꯗ꯫ DCTꯁꯤꯅ ꯍꯦꯟꯅ ꯁ꯭ꯃꯨꯠ ꯑꯣꯏꯌꯦꯕꯀꯣ, ꯅꯉꯣꯟꯗ ꯖꯔꯛ ꯅꯨꯡ ꯀꯔꯤꯝꯇ ꯂꯩꯔꯣꯏ ꯀꯣ꯫ ꯑꯗꯨꯒ ꯅꯨꯡꯉꯥꯏꯕꯁꯨ ꯃꯥꯅ ꯍꯦꯜꯂꯦꯕ꯫ ꯍꯥꯏꯔꯤꯕ ꯑꯅꯤꯁꯤꯁꯦ, AMTꯁꯨ ꯃꯉꯥꯏꯔꯦ, CVTꯁꯨ ꯃꯉꯥꯏꯔꯦ, DCTꯁꯨ ꯃꯉꯥꯏꯔꯦ, ꯃꯣꯏ ꯑꯍꯨꯝꯁꯦ ꯀꯝꯄꯦꯔꯤꯖꯟ ꯇꯧꯔꯛꯄ ꯀꯥꯟꯗ ꯃꯃꯤꯡ ꯇꯣꯉꯥꯟ ꯇꯣꯉꯥꯟꯅ ꯊꯣꯜꯂꯤꯗꯨꯒꯤ ꯃꯔꯝꯗꯤ ꯃꯥꯏ ꯃꯥꯒꯤ ꯁ꯭ꯃꯨꯠꯅꯦꯁ ꯀꯣ, ꯐ꯭ꯌꯨꯋꯦꯜ ꯏꯐꯤꯁꯤꯌꯦꯟꯁꯤꯗꯣ ꯈꯔ ꯈꯔ ꯁꯨꯝ ꯋꯥꯡꯈꯠꯂꯤꯒꯤ ꯐ꯭ꯌꯨꯋꯦꯜ ꯏꯐꯤꯁꯤꯌꯦꯟꯁꯤꯁꯨ ꯈꯔ ꯑꯗꯨꯝ ꯋꯥꯡꯒꯅꯤ, ꯄ꯭ꯂꯁ ꯁ꯭ꯃꯨꯠꯁꯨ ꯑꯣꯏꯒꯅꯦꯕꯀꯣ꯫ ꯑꯗꯨꯅ ꯂꯩꯕꯤꯕ ꯀꯥꯟꯗ ꯑꯗꯣꯝ ꯑꯗꯣꯝꯒꯤ ꯄꯩꯁꯥꯗꯣ ꯑꯗꯨꯒꯤ ꯕꯖꯦꯠꯀꯤ ꯃꯇꯨꯡ ꯏꯟꯅ ꯂꯩꯕꯤꯕ ꯇꯥꯔꯦ꯫ ꯑꯁ, ꯑꯩ ꯉꯁꯤꯗꯤ ꯑꯣꯇꯣꯃꯦꯇꯤꯛ ꯇ꯭ꯔꯥꯟꯁꯃꯤꯁꯟ ꯂꯩꯗꯣꯏꯅꯤ ꯍꯥꯏꯔ ꯀꯥꯟꯗ CVTꯅ ꯀꯩꯅꯣ, AMTꯅ ꯀꯩꯅꯣ, DCTꯅ ꯀꯩꯅꯣ ꯍꯥꯟꯅ ꯈꯪꯕ ꯑꯃ ꯆꯪꯉꯦ ꯍꯥꯏꯕꯅꯤꯗꯀꯣ꯫ ꯂꯩꯔꯨꯔꯀꯥꯟꯗ ꯀꯩꯅꯣꯅꯦ, ꯑꯩꯅꯗꯤ ꯌꯥꯝ ꯁ꯭ꯃꯨꯠ ꯑꯣꯏꯅꯤꯅ ꯈꯜꯂꯨꯔꯒ, ꯃꯥꯔꯨꯇꯤꯒꯨꯝꯕ ꯑꯩꯈꯣꯏꯒꯤ ꯂꯣ ꯚꯦꯔꯤꯌꯦꯟ ꯒꯥꯔꯤꯗ ꯄꯥꯜꯂꯤꯁꯤꯗꯤ AMTꯅꯦꯕꯀꯣ꯫ ꯁꯤꯗ ꯊꯧꯕ ꯀꯥꯟꯗꯅ ꯑꯁ ꯈꯔ ꯈꯔ ꯖꯔꯛ ꯐꯤꯜ ꯇꯧꯔꯤꯁꯤꯕꯨ ꯀꯩꯒꯤꯅꯣꯅ ꯏꯁꯥ ꯏꯊꯟꯇ ꯍꯪꯖꯒꯅꯦꯕꯀꯣ꯫ ꯑꯗꯨꯕꯨ ꯃꯗꯨꯒꯨꯝꯕ ꯃꯌꯥꯝꯗꯨꯒꯤ ꯗꯥꯎꯠ ꯃꯌꯥꯝꯗꯣ ꯀꯥꯎꯊꯣꯛ, ꯍꯥꯏꯗꯤ ꯂꯩꯇꯅꯅꯕꯅ ꯑꯩꯅ ꯈꯤꯇꯪ ꯑꯩ ꯈꯪꯖꯕꯗꯣ ꯍꯥꯏꯖꯕꯅꯤ꯫ ꯃꯥꯒꯤ ꯃꯦꯀꯥꯅꯤꯖꯝꯗꯤ ꯀꯔꯤꯝꯇ ꯍꯥꯏꯔꯔꯣꯏꯒꯦꯀꯣ꯫ ꯑꯗꯨꯅꯤꯗ, ꯑꯗꯨꯅꯤ꯫ ꯑꯗꯨꯅ ꯑꯣꯇꯣꯃꯦꯇꯤꯛ ꯊꯧꯕꯅꯗꯤ ꯌꯥꯝ ꯊꯤꯅꯗꯤ ꯅꯨꯡꯉꯥꯏꯔꯦꯀꯣ, ꯌꯥꯝ ꯊꯤꯅ ꯀꯣꯝꯃꯦ꯫ ꯑꯩꯈꯣꯏꯒꯤ ꯁꯤꯇꯤ ꯗ꯭ꯔꯥꯏꯚ ꯇꯧꯔꯛꯄ ꯀꯥꯟꯗꯗꯤ ꯕꯝꯄꯔ ꯇꯨ ꯕꯝꯄꯔ ꯇꯧꯔꯒ ꯇ꯭ꯔꯥꯐꯤꯛ ꯖꯥꯝꯗ ꯊꯧꯔꯛꯄ ꯀꯥꯟꯗ ꯀ꯭ꯂꯆ ꯁꯨꯡꯁꯤꯟ ꯁꯤꯖꯤꯟꯅꯔꯣꯏꯗꯕꯅꯤ, ꯈꯣꯡ ꯑꯣꯏ ꯖꯝ ꯁꯨꯡꯁꯤꯟ ꯁꯤꯖꯤꯟꯅꯔꯣꯏꯗꯕꯅꯤ꯫ ꯁꯤꯒꯤ ꯍꯥꯏꯔꯒꯗꯤ ꯌꯥꯝ ꯊꯤꯅ ꯅꯨꯡꯉꯥꯏ꯫ ꯑꯗꯨꯒ ꯑꯁ ꯌꯥꯝ ꯊꯨꯅ ꯒꯤꯌꯥꯔ ꯕꯣꯛꯁ ꯌꯥꯒꯟꯗꯦ ꯈꯣꯠꯀꯟꯗꯦ, ꯑꯗꯨ ꯇꯧꯏ ꯑꯗꯥ ꯇꯧꯏꯗꯨꯗꯤ ꯃꯦꯅꯨꯋꯦꯜ ꯇ꯭ꯔꯥꯟꯁꯃꯤꯁꯟꯗꯁꯨ ꯃꯉꯥꯏꯔꯦ꯫ ꯌꯥꯕꯨ ꯌꯥꯗꯗꯤ ꯌꯥꯔꯔꯣꯏꯀꯣ꯫ ꯍꯣꯏ, ꯆꯥꯟꯁꯦꯁ ꯈꯔ, ꯊꯨꯅ ꯌꯥꯒꯟꯗꯕꯒꯤ ꯆꯥꯟꯁꯦꯁ ꯈꯔ ꯑꯣꯇꯣꯃꯦꯇꯤꯛ ꯇ꯭ꯔꯥꯟꯁꯃꯤꯁꯟꯗꯅ ꯈꯔ ꯂꯩ ꯍꯥꯏꯕꯒꯤ ꯋꯥꯅꯦꯕ꯫ ꯑꯗꯨꯅꯤ ꯑꯩꯅ ꯊꯧꯕꯒꯤ ꯃꯇꯨꯡ ꯏꯟꯅ, ꯑꯩꯅ ꯒꯥꯔꯤꯗꯨ ꯁꯤꯖꯤꯟꯅꯕꯒꯤ ꯃꯇꯨꯡ ꯏꯟꯅ ꯀꯌꯥꯝ ꯀꯨꯏꯅ ꯆꯠꯄ, ꯀꯌꯥꯝ ꯀꯨꯏꯅ ꯆꯠꯇꯕꯗꯣ ꯃꯗꯨꯗꯤ ꯑꯗꯨꯝ ꯂꯥꯛꯆꯒꯅꯦꯕꯀꯣ꯫ ꯑꯗꯨꯅ ꯑꯩꯒꯤ ꯃꯣꯠꯇ ꯍꯥꯏꯖꯧ ꯍꯥꯏꯔꯒꯗꯤ ꯍꯧꯖꯤꯛꯀꯤ ꯃꯇꯝꯗ ꯃꯦꯅꯨꯋꯦꯜ ꯇ꯭ꯔꯥꯟꯁꯃꯤꯁꯟ ꯂꯧꯒꯦ ꯍꯥꯏꯔꯒꯗꯤ ꯑꯣꯇꯣꯃꯦꯇꯤꯛ ꯇ꯭ꯔꯥꯟꯁꯃꯤꯁꯟ ꯑꯣꯏꯅ ꯂꯧꯕꯤꯌꯨ, ꯁꯤꯁꯤꯅꯤꯀꯣ꯫ ꯑꯗꯨꯒ IMT ꯍꯥꯏꯔꯒꯅ, ꯏꯟꯇꯦꯂꯤꯖꯦꯟꯁ ꯃꯦꯅꯨꯋꯦꯜ ꯇ꯭ꯔꯥꯟꯁꯃꯤꯁꯟ ꯍꯥꯏꯔꯒꯅ ꯀ꯭ꯂꯆꯇꯤ ꯀꯥꯎꯔꯔꯣꯏ, ꯇꯧꯕꯇꯕꯨ ꯅꯪ ꯒꯤꯌꯥꯔ ꯁꯤꯐꯇꯤ ꯅꯪ ꯈꯨꯠꯅ ꯑꯗꯨꯝ ꯃꯥꯏ ꯒꯤꯌꯥꯔ ꯍꯦꯟꯗꯜꯗꯣ ꯑꯗꯨꯗ ꯄꯥꯏꯔ 1, 2, 3, 4, 5 ꯑꯗꯨ ꯄꯥꯟꯒꯅꯦꯕꯀꯣ꯫ ꯑꯩꯒꯤ ꯃꯣꯠꯇꯗꯤ ꯃꯗꯨꯗꯨꯃꯗꯤ ꯁꯨꯡꯊꯧ ꯊꯧꯕꯤꯔꯣꯅꯨꯀꯣ꯫ ꯈꯣꯡꯅ ꯀ꯭ꯂꯆ ꯈꯛꯇꯪ ꯀꯥꯎꯗꯦ ꯍꯥꯏꯕꯒꯤ ꯋꯥꯅꯤ, ꯈꯨꯠꯅ ꯒꯤꯌꯥꯔ ꯄꯥꯟꯗꯣꯔꯤꯕꯀꯣ꯫ ꯑꯗꯨꯗꯤ ꯀꯩꯝ ꯀꯥꯟꯅꯗꯦꯕ꯫ ꯑꯗꯨ ꯁꯔꯨꯛꯇ ꯃꯦꯅꯨꯋꯦꯜ ꯊꯧꯒꯦꯅ ꯊꯧꯕꯤꯔꯣ, ꯅꯠꯇ꯭ꯔꯒꯅ ꯑꯣꯇꯣꯃꯦꯇꯤꯛ ꯇ꯭ꯔꯥꯟꯁꯃꯤꯁꯟ ꯊꯧꯒꯦꯅ ꯊꯧꯕꯤꯔꯣ꯫ ꯑꯩꯈꯣꯏ ꯏꯃꯨꯡ ꯃꯅꯨꯡꯗ ꯍꯥꯏꯇꯥꯔꯦꯅꯦ, ꯑꯩꯈꯣꯏ ꯅꯥꯎꯒꯤ ꯒꯥꯔꯤ ꯁꯣꯅꯦꯠꯇꯨꯅ CVTꯅꯦꯕꯀꯣ, ꯑꯩꯈꯣꯏ ꯔꯥꯍꯨꯜꯒꯤ ꯒꯥꯔꯤꯗꯨꯅ DCTꯅꯦꯕ, ꯃꯥꯒꯤꯗꯤ ꯁꯦꯜꯇꯣꯁ, ꯑꯗꯨꯒ ꯑꯩꯈꯣꯏ ꯂꯣꯂꯟꯒꯤ ꯃꯥꯒꯤ ꯒꯥꯔꯤꯁꯤꯅ AMTꯅꯦꯕ꯫ ꯒꯥꯔꯤ ꯑꯍꯨꯝꯁꯦ ꯊꯧꯔꯛꯄ ꯀꯥꯟꯗꯅꯦ, ꯑꯗꯨꯝ ꯍꯧꯖꯤꯛꯀꯤ ꯑꯩꯅ ꯍꯥꯏꯔꯤꯕꯗꯣ, ꯕꯦꯂꯦꯅꯣꯗꯅ ꯈꯔ, ꯃꯥꯗꯤ AMTꯅꯤꯅ, ꯂꯣꯂꯟꯒꯤ ꯒꯥꯔꯤꯁꯦ ꯕꯦꯂꯦꯅꯣꯅꯦ, ꯕꯦꯂꯦꯅꯣꯗꯅ AMTꯁꯦ ꯁꯤꯗꯅ ꯈꯔ ꯖꯔꯛ ꯐꯤꯜ ꯇꯧꯋꯦꯕꯀꯣ꯫ ꯑꯗꯨꯒ ꯑꯩꯈꯣꯏ ꯅꯥꯎꯒꯤꯗꯅ ꯈꯔ ꯑꯃꯨꯛ ꯁ꯭ꯃꯨꯠ ꯂꯩ ꯇꯧꯔꯒꯁꯨ ꯃꯉꯣꯟꯗ ꯈꯤꯇꯪ ꯃꯗꯨꯒꯤ ꯖꯔꯛꯇꯨ ꯌꯥꯝꯅ ꯐꯤꯜ ꯇꯧꯗ꯭ꯔꯁꯨ ꯈꯔꯗꯤ ꯂꯩꯕ꯫ ꯑꯗꯨꯒ ꯁꯦꯜꯇꯣꯁ, ꯔꯥꯍꯣꯡꯒꯤ DCT, automatic transmission ꯑꯣꯏꯔꯤꯕ DCTꯗ ꯊꯧꯕ ꯀꯥꯟꯗꯗꯤ ꯇꯣꯇꯦꯂꯤ ꯁ꯭ꯃꯨꯠ ꯑꯣꯏꯌꯦꯕꯀꯣ꯫ ꯅꯦꯠꯁꯜꯂꯤꯒꯤ ꯇꯧꯔꯤꯒꯤ ꯒꯤꯌꯔ ꯁꯤꯐ ꯇꯧꯕ ꯀꯔꯤꯝꯇ ꯈꯪꯗꯦ꯫ ꯃꯥꯗꯤ ꯗ꯭ꯌꯨꯋꯦꯜ ꯀ꯭ꯂꯆ ꯁꯤꯖꯤꯟꯅꯔꯛꯇꯣꯏꯅꯦꯕ, ꯁꯝꯅ ꯍꯥꯏꯔꯕꯗ꯫ ꯑꯗꯨꯅ ꯉꯁꯥꯏ ꯒꯤꯌꯔ ꯁꯤꯐꯇꯤꯡ ꯇꯧꯈꯤꯕꯒꯤ ꯖꯔꯛ ꯐꯤꯜ ꯇꯧꯕꯗꯣ ꯇꯧꯔꯛꯑꯔꯣꯏꯕꯀꯣ꯫ ꯑꯗꯨꯅ ꯃꯌꯥꯝ ꯒꯥꯔꯤ ꯂꯩꯕꯤꯅꯤꯡꯕ ꯂꯩꯔꯒꯗꯤ ꯄꯩꯁꯥ ꯈꯤꯇꯪ ꯍꯦꯟꯖꯤꯟꯖꯔꯒ ꯍꯌꯦꯡ ꯅꯨꯄꯤ ꯑꯉꯥꯡꯅꯁꯨ ꯑꯗꯨꯝ ꯊꯧꯕ ꯌꯥꯕ, ꯑꯗꯒꯤ ꯍꯌꯦꯡ ꯈꯣꯡꯁꯨ ꯋꯥꯗꯕ ꯍꯥꯏꯔꯒꯗꯤ ꯑꯣꯇꯣꯃꯦꯇꯤꯛ ꯇ꯭ꯔꯥꯟꯁꯃꯤꯁꯟ ꯑꯣꯏꯅ ꯂꯩꯕꯤꯌꯨꯀꯣ꯫ ꯍꯌꯦꯡ ꯇꯨꯡꯗ ꯅꯤꯡꯉꯝꯃꯣꯏ ꯀꯣ꯫ ꯑꯩꯗꯤ ꯅꯨꯄꯥ ꯊꯣꯛꯏ, ꯑꯩꯗꯤ ꯈꯣꯡ, ꯑꯩꯗꯤ ꯒꯤꯌꯔ ꯄꯥꯅꯤ, ꯑꯗꯨ ꯇꯧꯅꯤ ꯍꯥꯏꯕꯗꯣ ꯃꯇꯝ ꯑꯃꯗ ꯑꯩꯅ ꯍꯥꯏꯁꯤꯅ ꯋꯥꯍꯦꯡ ꯂꯩꯀꯥꯏꯗꯒꯤꯅ ꯀꯩꯁꯥꯝꯄꯥꯠ ꯖꯪꯁꯟ ꯂꯥꯟꯊꯣꯛꯅꯅꯕ ꯍꯣꯠꯅꯕ ꯀꯥꯟꯗ, ꯖꯪꯁꯟ ꯂꯥꯟꯊꯣꯛꯅꯕ ꯍꯣꯠꯅꯕ ꯀꯥꯟꯗ ꯄꯨꯡꯈꯥꯏ ꯑꯃ ꯈꯣꯡꯗꯣ, ꯑꯣꯏꯗꯣ ꯀ꯭ꯂꯆ ꯀꯥꯎꯕꯗꯅꯦ ꯀꯣ, ꯐꯩꯕꯥꯛ ꯊꯣꯛꯄꯅꯤ ꯀꯣ꯫ ꯑꯗꯨꯅꯤ ꯃꯌꯥꯝ, ꯑꯩ ꯅꯣꯡꯃ ꯎꯠꯂꯛꯀꯦ꯫ This is the DCT, this is the CVT, and this is the AMT ꯀꯣ꯫ ꯁꯤ ꯂꯥꯎ, ꯁꯤ ꯂꯥꯎ꯫ ꯁꯤ ꯂꯥꯎ, ꯁꯤ ꯂꯥꯎ, ꯁꯤ ꯂꯥꯎ, ꯁꯤ ꯂꯥꯎ꯫ ꯁꯣꯝꯗ ꯂꯥꯎ, ꯁꯣꯝꯗ ꯂꯥꯎ꯫ ꯊꯣꯏꯕꯤꯗꯨ ꯄꯥꯏꯍꯟꯒꯅꯨ꯫ ꯑꯉꯥꯡ ꯄꯥꯏꯅꯨꯀꯣ꯫ ꯐꯣꯔꯃꯨꯂꯥ 1 ꯊꯧ ꯂꯥꯛꯏꯗꯨꯔꯣ ꯑꯩꯈꯣꯏꯒꯤ ꯇꯣꯟꯗꯣꯟꯕ? ꯑꯁ, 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 ꯑꯁ꯫ ꯑꯝꯇ ꯁꯤ ꯂꯦꯞꯀꯦꯕ꯫ ꯃꯥꯅ ꯄꯝꯃꯟꯅꯤꯡꯉꯗꯤꯅꯦ, ꯈꯣꯡꯒ꯭ꯔꯥꯎꯁꯦ ꯆꯤꯡꯉꯛꯇꯣꯏꯅꯦꯕ, ꯈꯪꯉꯕ? ꯁꯦ, ꯁꯦ꯫ ꯄꯝꯈꯠꯂꯣ ꯍꯥꯏꯅꯦꯕ꯫ ꯂꯥꯎ, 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 ꯂꯥꯎ꯫ ꯏꯕꯨꯡꯉꯣ, ꯆꯥꯛ ꯊꯅꯝꯃꯕꯅꯤ, ꯃꯥ꯫ ꯇꯣꯉꯥꯟ ꯆꯥꯗꯣꯏꯔꯕ ꯅꯪ ꯑꯃꯨꯛ? ꯇꯣꯉꯥꯟ ꯆꯥ ꯄꯥꯝꯃꯤꯗꯀꯣ? ꯆꯥꯛ ꯆꯥꯗ꯭ꯔꯥ ꯅꯪꯕꯣ? ꯆꯥꯛ ꯆꯥꯗ꯭ꯔꯥ? ꯆꯥꯛ ꯆꯥꯗ꯭ꯔꯥ ꯁꯦ? ꯏꯟꯖꯥꯡ ꯁꯤꯁꯦ ꯀꯕꯨꯂꯤ ꯆꯅꯥ꯫ ꯆꯥꯛ ꯆꯥꯗ꯭ꯔꯥ? ꯉꯥꯏꯈꯣ, ꯅꯪꯒꯤ ꯈꯣꯡꯒ꯭ꯔꯥꯎꯁꯦ ꯆꯣꯠꯄ꯭ꯔꯥ? ꯃꯊꯟꯇ ꯄꯥꯏꯕ ꯍꯧꯅꯗꯦꯅꯦ ꯅꯪꯕꯣ꯫ ꯃꯥꯅ ꯄꯝꯍꯟꯅꯤꯡꯉꯕꯀꯣ, ꯍꯥꯏꯗꯤ ꯋꯥꯀꯔꯗ ꯇꯣꯡꯉ ꯃꯥ ꯁꯥꯟꯅꯕ ꯌꯥꯕ ꯁꯥꯟꯅꯅꯤꯅ, ꯄꯦꯜꯂꯛꯑꯕꯀꯣ꯫ ꯑꯗꯨꯒ ꯃꯤꯅ ꯄꯝꯈꯠꯍꯟꯅꯤꯡꯉꯕ, ꯃꯥ ꯅꯣꯛꯁꯤꯜꯂꯛꯑꯅꯤ꯫ ꯑꯗꯒꯤ ꯃꯅꯥꯛꯇ ꯆꯪꯉꯀꯥꯟꯗꯀꯣ, ꯑꯩꯒꯤ ꯈꯣꯡꯒ꯭ꯔꯥꯎꯒ ꯄꯥꯏꯔꯒ ꯆꯤꯡꯉꯛꯇꯣꯏꯅꯤꯀꯣ꯫ ꯁꯤꯁꯦ ꯄꯥꯏ, ꯄꯥꯏ, ꯄꯥꯏ꯫ ꯄꯥꯏ, ꯄꯥꯏ, ꯄꯥꯏ꯫ ꯄꯥꯏꯕꯗꯤ ꯌꯥꯗꯤꯌꯦ꯫ ꯀꯔꯤꯅꯣꯕ? ꯀꯩꯗꯧꯒꯦ ꯍꯥꯏꯅꯣꯕ ꯁꯤꯁꯦ? ꯀꯩꯗꯧꯒꯦ ꯍꯥꯏꯅꯣꯕ ꯅꯪ? ꯀꯩꯗꯧꯒꯦ ꯍꯥꯏꯅꯣꯕ? ꯅꯪꯅꯤꯅꯦ, ꯅꯪꯅꯤꯅꯦ꯫ ꯁꯦ ꯄꯥꯏꯔꯣꯅꯦ, ꯄꯥꯏꯔꯣꯅꯦ꯫ ꯁꯥꯎꯅꯤꯡꯉꯒꯗꯤ ꯏꯁꯧꯒ ꯂꯥꯛꯀꯗꯣꯔꯤ꯫ ꯀꯔꯤꯅꯣꯕ? Jingle bell, jingle bell, jingle all the way. Oh, what fun it is to ride. ꯇꯣꯡꯉꯒꯦꯔꯥ ꯋꯥꯀꯔ? ꯕꯥꯆꯧ ꯆꯥꯛ ꯆꯥꯔꯨꯔꯒꯦ꯫ ꯕꯥꯆꯧ ꯑꯍꯨꯝ ꯆꯥꯔꯨꯔꯒꯦ꯫ ꯕꯥꯆꯧ ꯀꯩꯗꯧꯗꯧꯕ? ꯑꯍꯨꯝ꯫ ꯊꯥꯗꯤ ꯀꯗꯥꯏ? ꯊꯥꯗꯤ ꯀꯗꯥꯏ? ꯊꯥꯗꯤ ꯀꯗꯥꯏ? ꯃꯊꯛꯇ ꯌꯦꯡꯉꯤꯁꯤ ꯎꯔꯕ? ꯉꯔꯥꯡ ꯑꯩꯅ ꯊꯥ ꯇꯥꯈꯤꯕꯅꯦꯕꯀꯣ꯫ ꯊꯥꯗꯣ꯫ ꯊꯥ ꯀꯗꯥꯏ? ꯊꯥ ꯀꯗꯥꯏ? ꯊꯥ ꯀꯗꯥꯏꯅꯣꯕ? ꯊꯥ꯫ ꯕꯥꯆꯧꯁꯤꯗꯤ ꯉꯥꯎꯔꯤꯅꯤꯀꯣ꯫ ꯊꯥ ꯂꯩꯁꯦ ꯊꯥꯒ ꯎꯠꯁꯜꯂꯛꯏꯗꯅꯀꯣ꯫ ꯁꯦ, ꯅꯪꯒꯤ ꯋꯥꯀꯔꯗ ꯑꯃꯨꯛ ꯇꯣꯡꯉꯣꯁꯦ, ꯅꯪꯒꯤ ꯐꯣꯔꯃꯨꯂꯥ 1ꯗ꯫ ꯕꯥꯆꯧ ꯆꯥꯛ ꯆꯥꯔꯨꯔꯒꯦꯕꯀꯣ꯫ ꯀꯅꯥꯅꯣ ꯀꯨꯝꯃꯦ, ꯀꯅꯥꯅꯣ ꯀꯨꯝꯃꯦ? ꯀꯅꯥꯅꯣ ꯀꯨꯝꯃꯤꯁꯦ? ꯍꯥꯏ꯫ ꯑꯣ, ꯍꯥꯏ꯫ ꯁꯤꯎꯔꯦ꯫ ꯍꯥꯏ, ꯍꯥꯏ, ꯍꯥꯏ꯫ ꯑꯣ, ꯍꯥꯏ, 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 ꯍꯥꯏ꯫ ꯇꯥꯛ ꯇꯥꯛ ꯇꯧꯁꯜꯂꯨꯅꯦ꯫ ꯃꯤꯅꯤꯠ 5ꯗ ꯀꯃꯥꯏꯅ ꯇꯧꯕ? ꯇꯥꯛ ꯇꯥꯛ, ꯑꯁꯤ ꯇꯥꯛ ꯇꯥꯛ ꯇꯧꯔꯤꯅꯦ, ꯃꯕꯣꯛꯅ ꯇꯝꯕꯤꯅꯦ꯫ ꯇꯥꯛ ꯇꯥꯛ ꯀꯃꯥꯏꯅ ꯇꯧꯕ? ꯇꯥꯛ ꯇꯥꯛ ꯀꯃꯥꯏꯅ ꯇꯧꯕ? ꯇꯥꯛ ꯇꯥꯛ ꯇꯧꯔꯛꯑꯣꯌꯦ ꯕꯥꯆꯧꯅ꯫ ꯑꯩ ꯌꯦꯔꯨꯝ ꯍꯧ꯫ ꯇꯥꯛ ꯇꯥꯛ, ꯑꯣ, ꯑꯗꯨꯃꯥꯏꯅ ꯇꯧꯔꯤꯕ꯫ ꯆꯥꯛ ꯆꯥꯊꯣꯛꯑꯒꯦꯀꯣ ꯃꯌꯥꯝ꯫ ꯌꯦꯔꯨꯝ ꯃꯆꯥ ꯑꯃ ꯇꯧꯔꯛꯀꯦ꯫ ꯅꯣꯏꯗꯤ ꯀꯩꯒ ꯆꯥꯗꯣꯔꯦ? ꯀꯩꯝ ꯂꯩꯇꯦ? ꯌꯦꯔꯨꯝ ꯍꯧꯔꯛꯑꯣꯔꯥ ꯃꯌꯥꯝ? ꯍꯧꯔꯛꯑꯅꯨ, ꯑꯩꯈꯣꯏꯗꯤ ꯁꯤ ꯌꯥꯎꯔꯦ꯫ ꯀꯩꯅꯣ ꯉꯧꯕ ꯌꯥꯎꯔꯦ꯫ ꯆꯦꯆꯦ, ꯅꯪ ꯌꯦꯔꯨꯝ ꯆꯥꯒꯗ꯭ꯔꯥ? Okay, for me alone.